ꯑꯍꯥꯟꯕꯗ ꯃꯔꯨꯑꯣꯏꯕ ꯄꯥꯎ꯫ ꯗ꯭ꯔꯒ ꯐꯥꯕ ꯆꯠꯂꯨꯕ ꯀꯃꯥꯟꯗꯣ ꯑꯃ ꯗ꯭ꯔꯒ ꯂꯂꯣꯟꯕꯅ ꯊꯥꯡꯅ ꯊꯤꯟꯕꯗꯒꯤ ꯁꯤꯔꯦ꯫ ꯈꯨꯔꯨꯝꯖꯔꯤ꯫ ISTV Manipuri ꯄꯥꯎ ꯃꯤꯠꯌꯦꯡ ꯇꯥꯕꯤꯔꯤꯕ ꯄꯨꯝꯅꯃꯛꯄꯨ ꯇꯔꯥꯝꯅ ꯑꯣꯛꯆꯔꯤ꯫ ꯄꯥꯎ ꯁꯟꯗꯣꯛꯅ ꯄꯤꯖꯔꯤ꯫ ꯗ꯭ꯔꯒ ꯐꯥꯕ ꯆꯠꯂꯨꯕ ꯄꯨꯂꯤꯁꯀꯤ ꯍꯋꯜꯗꯥꯔ ꯑꯃ ꯗ꯭ꯔꯒ ꯂꯂꯣꯟꯕꯅ ꯊꯥꯡꯅ ꯊꯤꯟꯕꯗꯒꯤ ꯁꯤꯔꯦ꯫ ꯊꯧꯗꯣꯛ ꯑꯁꯤ ꯉꯔꯥꯡ ꯅꯨꯃꯤꯗꯥꯡꯒꯤ ꯄꯨꯡ 8ꯒ ꯃꯤꯅꯤꯠ 20ꯔꯣꯝ ꯇꯥꯕꯗ ꯊꯧꯕꯥꯜ ꯄꯨꯂꯤꯁ ꯁ꯭ꯇꯦꯁꯟꯒꯤ ꯃꯅꯨꯡ ꯆꯟꯕ ꯃꯣꯏꯖꯤꯡ ꯈꯣꯡꯀꯣꯛ ꯑꯦꯔꯤꯌꯥꯗ ꯊꯣꯛꯈꯤꯕꯅꯤ꯫ ꯄꯨꯂꯤꯁꯇꯒꯤ ꯐꯪꯕ ꯄꯥꯎꯒꯤ ꯃꯇꯨꯡ ꯏꯟꯅ, ꯃꯣꯏꯖꯤꯡ ꯈꯣꯡꯀꯣꯛ ꯑꯦꯔꯤꯌꯥꯗ ꯗ꯭ꯔꯒ ꯌꯣꯟꯊꯣꯛ ꯌꯣꯟꯁꯤꯟ ꯇꯧꯒꯗꯧꯔꯦ ꯍꯥꯏꯕꯒꯤ ꯑꯀꯛꯅꯕ ꯄꯥꯎ ꯑꯃ ꯐꯪꯕꯗꯒꯤ ꯊꯧꯕꯥꯜ CDO ꯌꯨꯅꯤꯠꯀꯤ ASI Kumar Meitei ꯑꯃꯗꯤ ꯂꯩꯈꯤꯗ꯭ꯔꯕ ꯍꯋꯜꯗꯥꯔ KH Suresh ꯌꯥꯎꯕ ꯇꯤꯝ ꯑꯃ ꯃꯐꯝ ꯑꯗꯨꯗ ꯆꯪꯁꯤꯟꯈꯤ꯫ ꯇꯤꯝ ꯑꯗꯨꯅ ꯆꯤꯡꯅꯅꯤꯡꯉꯥꯏ ꯑꯣꯏꯕ ꯃꯑꯣꯡꯗ ꯂꯥꯛꯄ ꯃꯥꯔꯨꯇꯤ ꯑꯜꯇꯣ ꯀꯥꯔ ꯊꯦꯡꯅꯕꯗꯒꯤ ꯈꯥꯝꯗꯨꯅ ꯋꯥꯍꯪ ꯄꯥꯎꯍꯪ ꯆꯠꯊꯈꯤ꯫ ꯋꯥꯍꯪ ꯄꯥꯎꯍꯪ ꯆꯠꯊꯕ ꯑꯗꯨꯗ ꯀꯥꯔ ꯑꯗꯨꯗ ꯂꯥꯛꯈꯤꯕ ꯃꯤꯑꯣꯏꯁꯤꯡ ꯑꯗꯨ ꯃꯣꯏꯖꯤꯡ ꯂꯩꯉꯣꯏꯖꯤꯡꯗꯒꯤ ꯃꯁꯥꯒꯤ ꯆꯍꯤ 25ꯔꯣꯝ ꯁꯨꯔꯕ ꯃꯣꯍꯝꯃꯗ ꯅꯥꯎꯕꯤ ꯑꯦꯂꯥꯏꯁ ꯃꯍꯤꯜ, ꯑꯄꯣꯛꯄ ꯃꯣꯍꯝꯃꯗ ꯇꯃꯨꯖꯨꯔ ꯔꯍꯃꯟ ꯑꯃꯗꯤ ꯁꯜꯃꯟ ꯈꯥꯟ, ꯆꯍꯤ 30, ꯑꯄꯣꯛꯄ MD ꯑꯂꯥꯎꯗꯤꯟ, ꯂꯩꯐꯝ ꯃꯣꯏꯖꯤꯡ ꯃꯥꯏꯕꯝ ꯂꯩꯀꯥꯏꯅꯤ ꯍꯥꯏꯕ ꯈꯪꯕ ꯉꯝꯈꯤ꯫ ꯋꯥꯍꯪ ꯄꯥꯎꯍꯪ ꯇꯧꯔꯤꯉꯩ ꯑꯗꯨꯒꯤ ꯑꯆꯦꯡꯕ ꯇꯟꯖꯥ ꯂꯧꯔꯒ MD ꯅꯥꯎꯕꯤꯅ ꯍꯋꯜꯗꯥꯔ KH ꯁꯨꯔꯦꯁꯇ ꯊꯥꯡꯅ ꯊꯤꯟꯖꯤꯜꯂꯒ ꯃꯈꯣꯏ ꯑꯅꯤ ꯈꯨꯠꯂꯩ ꯊꯨꯅ ꯃꯐꯝ ꯑꯗꯨꯗꯒꯤ ꯅꯥꯟꯊꯣꯛꯂꯒ ꯆꯦꯟꯈꯤ꯫ ꯁꯣꯛꯂꯕ ꯍꯋꯜꯗꯥꯔ ꯁꯨꯔꯦꯁ ꯈꯨꯗꯛꯇ ꯊꯧꯕꯥꯜ ꯗꯤꯁꯇ꯭ꯔꯤꯛ ꯍꯣꯁꯄꯤꯇꯥꯜꯗ ꯄꯨꯈꯠꯈꯤ, ꯑꯗꯨꯕꯨ ꯃꯐꯝ ꯑꯗꯨꯗ ꯗ꯭ꯌꯨꯇꯤ ꯇꯥꯔꯝꯕ ꯗꯣꯛꯇꯔꯁꯤꯡꯅ ꯁꯨꯔꯦꯁ ꯁꯤꯅ ꯄꯨꯔꯛꯄꯅꯤ ꯍꯥꯏꯅ ꯈꯪꯍꯜꯂꯛꯈꯤ꯫ ꯅꯤꯡꯁꯤꯡꯕ ꯌꯥꯕꯗꯤ, ꯂꯩꯈꯤꯗ꯭ꯔꯕ ꯍꯋꯜꯗꯥꯔ KH Suresh ꯃꯔꯤꯁꯨꯕ IRBꯒꯤ ꯄꯔꯁꯅꯦꯜꯅꯤ꯫ ꯃꯍꯥꯛꯀꯤ ꯔꯥꯏꯐꯜ ꯅꯝꯕꯔꯅ 411813ꯅꯤ꯫ ꯍꯧꯖꯤꯛ ꯍꯧꯖꯤꯛ CDO ꯊꯧꯕꯥꯜꯗ ꯑꯦꯇꯦꯆ ꯇꯧꯕꯅꯤ ꯍꯥꯏꯔꯤ꯫ ꯃꯍꯥꯛꯄꯨ ꯊꯥꯡꯅ ꯊꯤꯜꯂꯤꯕ MD ꯅꯥꯎꯕꯤ ꯑꯦꯂꯥꯏꯁ ꯃꯍꯤꯜ ꯂꯤꯂꯣꯡ ꯄꯨꯂꯤꯁꯇ ꯆꯪꯖꯔꯛꯈ꯭ꯔꯦ, ꯑꯗꯨꯕꯨ ꯄꯨꯂꯤꯁꯇꯒꯤ ꯐꯪꯕ ꯄꯥꯎꯒꯤ ꯃꯇꯨꯡ ꯏꯟꯅ ꯃꯍꯥꯛ ꯄꯨꯂꯤꯁꯅ ꯐꯥꯕꯅꯤ ꯍꯥꯏꯔꯤ꯫ ꯊꯧꯕꯥꯜ ꯄꯨꯂꯤꯁ ꯁ꯭ꯇꯦꯁꯟꯅ ꯊꯧꯗꯣꯛ ꯑꯁꯤꯒꯤ ꯃꯇꯥꯡꯗ ꯀꯦꯁ ꯑꯃ ꯂꯧꯈꯠꯅꯕ ꯊꯤꯖꯤꯟ ꯍꯨꯝꯖꯤꯟꯕ ꯍꯧꯈ꯭ꯔꯦ꯫ ꯃꯅꯤꯄꯨꯔ ꯄꯨꯂꯤꯁꯅ ꯅꯨꯡꯉꯩ ꯑꯦꯔꯤꯌꯥꯒꯤ ꯂꯤꯂꯣꯡ ꯗꯥꯝ ꯃꯅꯥꯛꯇ ꯑꯆꯠ ꯑꯋꯣꯛꯀꯤ ꯆꯦꯛ ꯇꯧꯕꯗ ꯃꯤꯑꯣꯏ ꯑꯃ SP ꯀꯦꯁꯨꯑꯦꯜ ꯒ꯭ꯔꯥꯝ 115ꯒ ꯂꯣꯏꯅꯅ ꯐꯥꯔꯦ ꯍꯥꯏꯔꯤ꯫ ꯄꯨꯂꯤꯁꯇꯒꯤ ꯐꯪꯕ ꯄꯥꯎꯗ ꯃꯤꯑꯣꯏ ꯑꯁꯤꯒꯤ ꯃꯃꯤꯡ MM ꯋꯥꯔꯤꯁ, ꯆꯍꯤ 33, ꯂꯤꯂꯣꯡ ꯅꯨꯡꯒꯩꯗꯒꯤꯅꯤ ꯍꯥꯏꯔꯤ꯫ ꯑꯃꯔꯣꯝꯗ ꯉꯔꯥꯡ ꯏꯔꯤꯜꯕꯨꯡ ꯄꯨꯂꯤꯁ ꯁ꯭ꯇꯦꯁꯟꯒꯤ ꯃꯅꯨꯡ ꯆꯟꯕ ꯏꯔꯤꯜꯕꯨꯡ ꯑꯦꯔꯤꯌꯥꯗꯒꯤ ꯁꯦꯀ꯭ꯌꯨꯔꯤꯇꯤ ꯐꯣꯔꯁꯅ ꯈꯨꯠꯁꯨ ꯈꯨꯠꯂꯥꯏꯁꯤꯡ ꯀꯌꯥꯃꯔꯨꯝ ꯐꯥꯒꯠꯂꯦ ꯍꯥꯏꯔꯤ꯫ ꯂꯣꯛꯇꯥꯁꯪ ꯑꯃꯗ ꯂꯩꯔꯝꯕ ꯈꯨꯠꯁꯨ ꯈꯨꯠꯂꯥꯏꯁꯤꯡ ꯑꯗꯨꯗꯤ AK rifles ꯑꯅꯤ, SLR rifles ꯑꯃ, 9 mm ꯀꯥꯔꯕꯥꯏꯟ ꯑꯃ, ꯍꯦꯟ ꯒ꯭ꯔꯦꯅꯦꯗ ꯃꯔꯤ, AK rifles magazine ꯑꯅꯤ, SLR magazine ꯑꯃ ꯑꯃꯁꯨꯡ ꯇꯣꯉꯥꯟ ꯇꯣꯉꯥꯟꯕ ꯃꯈꯜ ꯀꯌꯥꯒꯤ ꯅꯣꯡꯃꯩ ꯃꯔꯨ 42ꯅꯤ ꯍꯥꯏꯔꯤ꯫ Shija Hospital and Research Institute ꯑꯃꯁꯨꯡ NIT ꯃꯅꯤꯄꯨꯔꯒꯤ ꯐꯦꯀꯜꯇꯤꯁꯤꯡ ꯁꯔꯨꯛ ꯌꯥꯗꯨꯅ ꯋꯥꯔꯜꯗ ꯏꯟꯚꯥꯏꯔꯟꯃꯦꯟꯠ ꯗꯦ 2026ꯀꯤ ꯊꯧꯔꯝ ꯂꯥꯡꯒꯣꯜ ꯂꯥꯏꯃꯅꯥꯏ ꯀꯝꯃ꯭ꯌꯨꯅꯤꯇꯤ ꯍꯣꯜꯗ ꯄꯥꯡꯊꯣꯛꯈ꯭ꯔꯦ꯫ ꯀꯨꯝꯁꯤ ꯆꯍꯤ 2026ꯀꯤ ꯋꯥꯔꯜꯗ ꯏꯟꯚꯥꯏꯔꯟꯃꯦꯟꯠ ꯗꯦꯒꯤ theme "Inspired by Nature for Climate for Our Future" ꯍꯥꯏꯕꯁꯤꯅ ꯑꯣꯏꯔꯤ꯫ ꯂꯥꯏꯃꯅꯥꯏ ꯁꯦꯗ꯭ꯌꯨꯜꯗ A welfare association ꯂꯥꯡꯒꯣꯜ ꯂꯥꯏꯃꯅꯥꯏꯅ ꯁꯤꯟꯗꯨꯅ ꯄꯥꯡꯊꯣꯛꯈꯤꯕ ꯊꯧꯔꯝ ꯑꯗꯨꯗ ꯂꯩꯀꯥꯏꯒꯤ ꯃꯤꯑꯣꯏꯁꯤꯡ, ꯁꯤꯖ ꯍꯣꯁꯄꯤꯇꯥꯜꯒꯤ ꯁ꯭ꯇꯥꯐ ꯑꯃꯗꯤ ꯃꯍꯩꯔꯣꯏꯁꯤꯡ, NIT ꯃꯅꯤꯄꯨꯔꯒꯤ ꯐꯦꯀꯜꯇꯤꯁꯤꯡ ꯁꯔꯨꯛ ꯌꯥꯈꯤ꯫ ꯊꯧꯔꯝꯗꯨꯗ ꯁꯔꯨꯛ ꯌꯥꯈꯤꯕ ꯗꯣꯛꯇꯔ ꯄꯥꯂꯤꯟ ꯈꯨꯟꯗꯣꯡꯕꯝꯅ ꯃꯥꯂꯦꯝꯒꯤ ꯀꯥꯏꯊꯔꯛꯂꯤꯕ ꯑꯏꯪ ꯑꯁꯥꯒꯤ ꯈꯜ ꯑꯁꯤ ꯃꯍꯧꯁꯥꯒꯤ ꯐꯤꯕꯝꯗ ꯍꯟꯖꯤꯟꯍꯟꯅꯅꯕ ꯃꯤꯌꯥꯝ ꯄꯨꯟꯅ ꯈꯪꯃꯤꯟꯅꯕ ꯃꯊꯧ ꯇꯥꯏ꯫ ꯃꯔꯝ ꯑꯁꯤꯅ ꯋꯥꯔꯜꯗ ꯏꯟꯚꯥꯏꯔꯟꯃꯦꯟꯠꯇꯒꯤ ꯄꯥꯂꯟ ꯇꯧꯕ ꯊꯧꯔꯝ ꯑꯁꯤ ꯄꯥꯡꯊꯣꯛꯄ ꯇꯉꯥꯏ ꯐꯗꯦ ꯍꯥꯏꯅ ꯐꯣꯡꯗꯣꯛꯈꯤ꯫ ꯍꯣꯁꯄꯤꯇꯥꯜꯁꯤꯡꯒꯤ ꯃꯥꯏꯀꯩꯗꯒꯤꯁꯨ ꯄꯣꯂ꯭ꯌꯨꯁꯟ ꯊꯣꯛꯍꯟꯗꯅ ꯊꯕꯛ ꯇꯧꯅꯅꯕ ꯍꯣꯠꯅꯕ ꯑꯃꯁꯨꯡ ꯀ꯭ꯂꯤꯟ ꯏꯅꯔꯖꯤ ꯁꯤꯖꯤꯟꯅꯕ ꯃꯥꯏꯀꯩꯗ ꯃꯤꯠꯌꯦꯡ ꯊꯝꯕ ꯍꯧꯔꯛꯂꯦ ꯍꯥꯏꯔꯤ꯫ ꯑꯩꯈꯣꯏꯒꯤ ꯃꯣꯟꯇ꯭ꯔꯦꯜ ꯄ꯭ꯔꯣꯇꯣꯀꯣꯜ ꯍꯥꯏꯅ ꯑꯃ ꯂꯩ꯫ 1978ꯇ ꯃꯁꯤꯒꯤꯁꯤ ꯄꯥꯁ ꯇꯧꯈꯤꯕꯅꯤ꯫ ꯑꯗꯩꯗ ꯑꯗꯨꯒꯤ ꯃꯇꯨꯡ ꯏꯟꯅ ꯌꯥꯝ ꯀꯟꯅ ꯍꯣꯠꯅꯕꯗꯒꯤ, ꯃꯔꯨꯑꯣꯏꯅ ACꯒ ꯀꯩꯒ ꯍꯣꯡꯗꯣꯔꯛꯄ ꯈꯣꯠꯇꯣꯔꯛꯄ ꯃꯌꯥꯝꯁꯤꯗꯒꯤ, ꯑꯗꯒꯤ ꯄ꯭ꯂꯥꯟꯇꯦꯁꯟ ꯇꯧꯔꯛꯄ ꯈꯣꯠꯂꯛꯄ, ꯑꯗꯩ ꯁꯤ ꯃꯌꯥꯝꯁꯤꯅ ꯃꯔꯝ ꯑꯣꯏꯔꯒ ꯂꯥꯏꯕꯛ ꯐꯕꯗꯤ ꯍꯧꯖꯤꯛ ꯑꯣꯖꯣꯟ ꯂꯦꯌꯔꯁꯤ ꯍꯤꯜ ꯇꯧꯕ ꯍꯧꯔꯦ꯫ ꯑꯗꯣ ꯍꯤꯜ ꯇꯧꯕꯁꯤ, ꯔꯤꯀꯣꯚꯔꯤꯁꯤ ꯀꯔꯝ ꯀꯥꯟꯗ ꯑꯩꯈꯣꯏꯅ ꯑꯁꯥ ꯇꯧꯔꯤꯒꯦ? ꯑꯗ ꯑꯩꯈꯣꯏꯅ ꯍꯧꯖꯤꯛ ꯍꯣꯠꯅꯔꯤꯕ ꯏꯟꯇꯦꯟꯁꯤꯇꯤꯗ ꯍꯣꯠꯅꯕ ꯇꯥꯔꯒꯗꯤ, 2066ꯇ ꯑꯩꯈꯣꯏ ꯍꯧꯖꯤꯛꯀꯤ ꯑꯣꯖꯣꯟ ꯂꯦꯌꯔꯁꯤ ꯍꯤꯜ ꯇꯧꯕꯒꯤ ꯆꯥꯟꯁ ꯂꯩꯌꯦꯕ꯫ ꯑꯗꯨꯗ ꯃꯤꯑꯣꯏꯕꯅ ꯍꯦꯟꯅ ꯈꯨꯗꯣꯡꯆꯥꯕ ꯂꯩꯕꯒꯤ ꯈꯣꯠꯄꯒꯤ, ꯁꯣꯔ ꯍꯣꯟꯕꯒꯤ ꯈꯣꯠꯄꯒꯤ ꯂꯥꯏꯅꯥ ꯑꯇꯩ ꯃꯌꯥꯝ ꯂꯩꯔꯤꯕ ꯈꯣꯠꯂꯤ ꯃꯌꯥꯝꯁꯦ꯫ ꯍꯧꯖꯤꯛ ꯃꯔꯨꯑꯣꯏꯅ ꯗꯦꯡꯒꯤꯒ ꯂꯥꯛꯏꯕ, ꯃꯦꯂꯦꯔꯤꯌꯥ ꯍꯦꯟꯒꯠꯂꯛꯏꯁꯤꯡꯁꯤ ꯃꯔꯨꯑꯣꯏꯕꯗꯤ ꯀ꯭ꯂꯥꯏꯃꯦꯠ ꯆꯦꯟꯖ ꯃꯔꯤ ꯂꯩꯅꯩ꯫ ꯑꯗꯨꯅ ꯁꯤ ꯃꯌꯥꯝꯁꯤ ꯑꯦꯋꯦꯔꯅꯦꯁ ꯀꯟꯅ ꯄꯤꯕ ꯑꯃ ꯆꯪꯉꯤ꯫ ꯑꯦꯋꯦꯔꯅꯦꯁꯀꯤ ꯃꯇꯨꯡꯗ ꯑꯩꯈꯣꯏꯒꯤ ꯊꯕꯛ ꯑꯣꯏꯅ ꯄꯥꯡꯊꯣꯔꯛꯀꯗꯣꯏꯅꯤ꯫ ꯑꯗꯨꯅ ꯉꯁꯤꯒꯤ ꯃꯤꯇꯤꯡ ꯑꯁꯤ, ꯀꯟꯐꯔꯦꯟꯁ ꯍꯥꯏꯒꯗ꯭ꯔꯥ, ꯁꯤꯒꯤꯁꯤ ꯌꯥꯝꯅ ꯂꯩꯀꯥꯏꯁꯤꯒꯤ, ꯃꯅꯤꯄꯨꯔꯒꯤ ꯑꯣꯏꯅ ꯌꯥꯝꯅ ꯃꯔꯝ ꯆꯥꯕ ꯑꯗꯨꯒ ꯌꯥꯝꯅ ꯃꯇꯝ ꯆꯥꯕ ꯄꯣꯠꯅꯦꯅ ꯈꯟꯖꯩ꯫ ꯁꯒꯣꯜꯕꯟ ꯀꯦꯟꯗ꯭ꯔꯒꯤ MLA Shri RK ꯏꯃꯣ ꯁꯤꯡꯒꯤ ꯃꯤꯠꯌꯦꯡ ꯃꯈꯥꯗ ꯑꯔꯕꯥꯟ ꯄ꯭ꯔꯥꯏꯃꯥꯔꯤ ꯍꯦꯜꯊ ꯁꯦꯟꯇꯔ ꯁꯒꯣꯜꯕꯟ ꯑꯃꯗꯤ ꯁꯒꯣꯜꯕꯟ ꯀꯟꯁꯇꯤꯇ꯭ꯋꯦꯟꯁꯤ ꯄ꯭ꯔꯣꯒ꯭ꯔꯦꯁꯤꯚ ꯀꯃꯤꯇꯤ ꯑꯅꯤꯅ ꯄꯨꯟꯅ ꯈꯨꯠꯁꯝꯅꯗꯨꯅ ꯋꯥꯔꯗ ꯅꯝꯕꯔ 7 ꯑꯃꯗꯤ 10ꯒꯤ ꯑꯣꯏꯅ ꯁꯒꯣꯜꯕꯟ ꯅꯦꯄ꯭ꯔꯥ ꯃꯦꯖꯔ ꯂꯩꯀꯥꯏ ꯀꯝꯃ꯭ꯌꯨꯅꯤꯇꯤ ꯍꯣꯜ ꯑꯃꯗꯤ ꯋꯥꯔꯗ ꯅꯝꯕꯔ 8 ꯑꯃꯁꯨꯡ 24ꯒꯤ ꯑꯣꯏꯅ ꯁꯒꯣꯜꯕꯟ ꯋꯥꯍꯦꯡꯕꯝ ꯂꯩꯀꯥꯏ ꯃꯜꯇꯤꯄꯔꯄꯁ ꯀꯝꯃ꯭ꯌꯨꯅꯤꯇꯤ ꯍꯣꯜꯗ ꯄ꯭ꯔꯥꯏꯝ ꯃꯤꯅꯤꯁꯇꯔ ꯖꯟ ꯑꯔꯣꯒ꯭ꯌ ꯌꯣꯖꯅꯥ, PMJAY card ꯁꯥꯕꯒꯤ ꯀꯐꯤꯗꯣꯟ ꯀꯐ ꯁꯤꯔꯞ꯫ ꯗꯗꯥ! ꯏꯕꯦꯝꯃ, ꯀꯤꯒꯅꯨ꯫ ꯊꯥꯖꯕ ꯊꯝꯃꯣ꯫ ꯁꯤꯔꯤꯜꯁꯦ ꯅꯦꯛꯁꯇꯦꯛ TMTꯅ ꯆꯦꯛꯁꯤꯟꯅ ꯂꯥꯛꯁꯤꯜꯂꯒ ꯊꯝꯈ꯭ꯔꯕꯅꯤꯅꯦ꯫ ꯗꯗꯥ, ꯅꯪꯁꯦ ꯖꯨꯍꯥꯔ ꯍꯥꯕꯒ ꯑꯝꯇ ꯀꯤꯗ꯭ꯔꯕꯣ? ꯑꯁꯨꯝꯅ ꯃꯌꯥꯝꯕꯅ ꯃꯆꯜꯕꯨ ꯉꯥꯛ ꯁꯦꯟꯕꯒꯨꯝ, ꯃꯁꯤꯒꯤ ꯌꯨꯝ ꯑꯁꯤꯕꯨ ꯑꯁꯣꯏ ꯑꯉꯥꯝ ꯊꯣꯛꯀꯗꯕꯗꯒꯤ ꯅꯦꯛꯁꯇꯦꯛ TMTꯅ ꯉꯥꯛ ꯁꯦꯜꯂꯤ꯫ ꯅꯦꯛꯁꯇꯦꯛ TMT ꯖꯨꯍꯥꯔ ꯍꯥꯕꯗꯒꯤ ꯉꯥꯛꯊꯣꯛꯅꯅꯕ ꯁꯦꯝꯕꯅꯤ꯫ ꯖꯔꯃꯟ ꯇꯦꯛꯅꯣꯂꯣꯖꯤ ꯁꯤꯖꯤꯟꯅꯕꯅ ꯀꯪꯀ꯭ꯔꯤꯠꯀ ꯇꯣꯠꯅ ꯇꯤꯟꯅꯕ ꯃꯇꯝꯗ ꯃꯄꯥꯡꯒꯜ ꯑꯃꯨꯛꯀ ꯍꯦꯟꯅ ꯍꯦꯟꯒꯠꯍꯜꯂꯤ꯫ ꯅꯦꯛꯁꯇꯦꯛ TMT, strength is in the ꯅꯣꯡꯖꯨ ꯅꯨꯡꯁꯥ, ꯊꯕꯛ ꯆꯤꯜꯂꯛꯄ ꯑꯃꯗꯤ ꯃꯤꯔꯣꯜ ꯂꯩꯖꯗꯕꯅ ꯏꯃꯨꯡꯒꯤ ꯄꯣꯠ ꯂꯩꯕ ꯊꯣꯛꯄ ꯐꯔꯛ ꯇꯥꯕꯒꯤ ꯑꯋꯥꯕ ꯀꯣꯛꯅꯕ ꯂꯩꯖꯔꯦ ꯃꯤꯌꯥꯝꯒꯤꯗꯃꯛꯇ ꯄꯣꯠꯂꯝ ꯈꯨꯗꯤꯡ ꯐꯪꯂꯕ ꯑꯦꯞ ꯌꯨꯝꯊꯣꯡ ꯃꯥꯔꯠ꯫ ꯗꯦꯂꯤꯚꯔꯤ ꯁꯔꯚꯤꯁꯁꯨ ꯄꯤꯖꯔꯤ꯫ Download now. ꯍꯣꯡꯂꯛꯂꯤꯕ ꯄꯨꯟꯁꯤꯒꯤ ꯂꯝꯕꯤꯁꯤꯗ ꯑꯔꯩꯕ ꯆꯥꯕ ꯌꯥꯕ ꯃꯈꯩ ꯆꯥꯁꯤꯟꯅꯔꯤ꯫ ꯑꯗꯨꯅ ꯍꯤꯗꯥꯛ ꯂꯥꯡꯊꯛ ꯀꯌꯥ ꯑꯃ ꯆꯥꯗꯕ ꯌꯥꯔꯛꯇꯦ꯫ ꯆꯥꯁꯤꯜꯂꯤꯕꯁꯤꯡꯗꯨꯅ ꯑꯗꯣꯝꯒꯤ ꯂꯤꯚꯔꯗ ꯀꯌꯥꯝ ꯁꯣꯛꯍꯜꯂꯤ ꯈꯪꯕꯤꯕ꯭ꯔꯥ? ꯂꯤꯚꯔꯅꯕꯨ ꯁꯣꯛꯂꯕ, ꯆꯥꯅꯤꯡ ꯊꯛꯅꯤꯡꯕ ꯐꯥꯎꯗꯕ, ꯄꯨꯛ ꯅꯨꯡꯉꯥꯏꯇꯕ, ꯈꯣꯡ ꯍꯥꯝꯕ ꯅꯨꯡꯉꯥꯏꯔꯛꯇꯕ ꯑꯃꯗꯤ ꯀꯨꯆꯨ ꯀꯨꯃꯦꯟ ꯁꯦꯡꯍꯜꯂꯛꯇꯦ꯫ ꯈꯨꯗꯤꯡꯃꯛꯁꯤꯕꯨ ꯉꯥꯛꯊꯣꯛꯀꯦ ꯍꯥꯏꯔꯕꯗꯤ ꯖꯣꯂꯤꯞ 100% ꯅꯦꯆꯔꯦꯜ ꯁꯤꯔꯞ ꯑꯃꯗꯤ capsule. Jolip 100% natural syrup and capsule. Slopeland College, Manipur. Admissions open for session 2026-27. Join our Bachelor of Education program or Diploma in Elementary Education. Limited seats, enroll now. Your future starts here. ꯕ꯭ꯔꯦꯛꯀꯤ ꯃꯇꯨꯡ ꯑꯃꯨꯛ ꯍꯟꯅ ꯇꯔꯥꯝꯅ ꯑꯣꯛꯆꯔꯤ, ꯂꯣꯏꯅꯅ ꯃꯔꯨꯑꯣꯏꯕ ꯄꯥꯎ ꯑꯃꯨꯛ ꯍꯟꯅ ꯄꯤꯖꯔꯤ꯫ ꯗ꯭ꯔꯒ ꯐꯥꯕ ꯆꯠꯂꯨꯕ ꯀꯃꯥꯟꯗꯣ ꯑꯃ ꯗ꯭ꯔꯒ ꯂꯂꯣꯟꯕꯅ ꯊꯥꯡꯅ ꯊꯤꯟꯕꯗꯒꯤ ꯁꯤꯔꯦ꯫ ꯍꯧꯖꯤꯛ ꯐꯥꯎꯕꯒꯤ ꯑꯣꯏꯅ ISTVꯅ ꯄꯤꯖꯕ ꯃꯅꯤꯄꯨꯔꯤ ꯄꯥꯎ ꯃꯇꯥꯡ ꯑꯁꯤꯗ ꯂꯣꯏꯁꯤꯟꯖꯔꯤ꯫ ꯃꯤꯠꯌꯦꯡ ꯇꯥꯕꯤꯔꯝꯂꯤꯕ ꯄꯨꯝꯅꯃꯛꯄꯨ ꯑꯃꯨꯛꯀ ꯍꯟꯅ ꯈꯨꯔꯨꯝꯖꯔꯤ꯫